ꯃꯌꯥꯝ, ꯚꯤꯗꯤꯑꯣ ꯑꯁꯤ ꯌꯥꯝ ꯀꯨꯏꯅ ꯊꯥꯒꯠꯂꯨꯗ꯭ꯔꯦ, ꯂꯣꯛꯗꯥꯎꯟ ꯃꯅꯨꯡꯅꯤꯅ ꯏꯪꯛꯒ ꯃꯥꯔꯀꯔꯁꯦ ꯐꯪꯕ ꯈꯔ ꯋꯥꯕ꯫ ꯑꯗꯣ ꯍꯧꯔꯁꯤ꯫ ꯉꯁꯤꯒꯤ ꯇꯣꯄꯤꯛ ꯑꯁꯤꯅ ꯒ꯭ꯔꯣꯠ ꯚꯔꯁꯦꯁ ꯗꯦꯕꯂꯞꯃꯦꯟ ꯍꯥꯏꯕꯗꯨꯅꯤ꯫ Growth versus development. ꯑꯅꯤꯁꯤꯗ ꯂꯥꯛꯇ꯭ꯔꯤꯉꯩ ꯃꯃꯥꯡꯗ ꯏꯀꯣꯅꯣꯃꯤꯛꯁꯇ ꯍꯥꯟꯅ ꯂꯥꯛꯑꯁꯤ꯫ ꯏꯀꯣꯅꯣꯃꯤꯛꯁ ꯍꯥꯏꯕꯁꯤ ꯀꯩꯅꯣ? Unlimited wants ꯑꯗꯨꯒ ꯂꯤꯃꯤꯇꯦꯠ ꯔꯤꯁꯣꯔꯁ꯫ ꯃꯤꯑꯣꯏꯕꯒꯤ ꯑꯟꯂꯤꯃꯤꯇꯦꯠ ꯋꯥꯟꯁ ꯑꯃꯗꯤ ꯐꯪꯉꯤꯕ ꯂꯤꯃꯤꯇꯦꯠ ꯔꯤꯁꯣꯔꯁ ꯑꯅꯤꯁꯤꯒꯤ ꯃꯦꯅꯦꯖꯃꯦꯟꯗꯨꯕꯨꯅꯦ꯫ ꯏꯁꯝ ꯁꯝꯅ ꯍꯥꯏꯔꯕꯗ ꯏꯀꯣꯅꯣꯃꯤꯛꯁ ꯍꯥꯏꯕꯁꯤ ꯍꯥꯎꯁꯍꯣꯜ ꯃꯦꯅꯦꯖꯃꯦꯟ ꯍꯥꯏꯕꯅꯤ꯫ Household management. ꯑꯗꯨ ꯍꯧꯖꯤꯛ ꯏꯀꯣꯅꯣꯃꯤꯛꯁ ꯑꯁꯤ ꯀꯩꯅꯣ ꯈꯪꯉꯦ꯫ ꯃꯊꯪꯗ ꯏꯀꯣꯅꯣꯃꯤ ꯑꯁꯤ ꯃꯈꯜ ꯑꯍꯨꯝ ꯊꯣꯛꯅ ꯊꯨꯒꯥꯏꯕ ꯌꯥꯏ꯫ ꯀꯔꯤ ꯀꯔꯤꯅꯣ ꯌꯦꯡꯉꯁꯤ꯫ ꯏꯀꯣꯅꯣꯃꯤ꯫ ꯑꯍꯥꯟꯕꯗ ꯒ꯭ꯔꯣꯠ ꯍꯥꯏꯕ ꯑꯃ, ꯑꯅꯤꯁꯨꯕꯗ ꯁ꯭ꯇꯦꯕꯤꯂꯤꯇꯤ ꯍꯥꯏꯕ ꯑꯃ, ꯑꯍꯨꯝꯁꯨꯕꯗ ꯏꯟꯀ꯭ꯂꯨꯁꯤꯚ꯫ ꯁ꯭ꯇꯦꯕꯤꯂꯤꯇꯤꯁꯤꯁꯨ ꯑꯍꯨꯝ ꯊꯣꯛꯅ ꯑꯃꯨꯛ ꯊꯨꯒꯥꯏꯕ ꯌꯥꯏ꯫ ꯀꯔꯤ ꯀꯔꯤꯅꯣ ꯍꯥꯏꯕ ꯀꯥꯟꯗ, ꯏꯟꯐ꯭ꯂꯦꯁꯟ, ꯑꯗꯒꯤ ꯐꯤꯁꯀꯦꯜ ꯗꯤꯐꯤꯁꯤꯠ, ꯃꯊꯪꯗ ꯀꯔꯦꯟ ꯑꯦꯀꯥꯎꯟ ꯗꯤꯐꯤꯁꯤꯠ꯫ ꯒ꯭ꯔꯣꯠ ꯑꯁꯦ ꯀꯩꯅꯣ? ꯏꯁꯝ ꯁꯝꯅ ꯃꯤ ꯑꯃꯅ ꯊꯥ ꯑꯃꯗ 10,000 ꯇꯥꯜꯂꯦ ꯈꯜꯂꯣ, ꯃꯥ ꯄꯨꯟꯁꯤ ꯆꯨꯞꯄ 10,000 10ꯑꯗꯨ ꯈꯛ ꯇꯥꯜꯂ ꯂꯩꯕ ꯌꯥꯕ ꯅꯠꯇꯦꯕ, ꯃꯇꯝꯒꯤ ꯃꯇꯨꯡ ꯏꯟꯅ ꯍꯦꯟꯒꯠꯇꯕ ꯌꯥꯔꯣꯏ ꯅꯠꯇ꯭ꯔꯥ? ꯑꯗꯨ ꯒ꯭ꯔꯣꯠꯅꯤ꯫ ꯑꯗꯨ ꯃꯊꯪꯗ ꯁ꯭ꯇꯦꯕꯤꯂꯤꯇꯤ꯫ ꯁ꯭ꯇꯦꯕꯤꯂꯤꯇꯤꯁꯤꯅ ꯀꯩꯅꯣ ꯍꯥꯏ ꯀꯥꯟꯗ, ꯑꯩꯈꯣꯏꯒꯤ ꯍꯧꯖꯤꯛꯁꯦ ꯀꯣꯚꯤꯗ-19ꯒꯤ ꯃꯇꯝꯅꯤ, ꯃꯌꯥꯝꯁꯨ ꯄꯩꯁꯥ ꯀꯅꯥꯝꯇ ꯇꯥꯟꯅꯗꯕ ꯃꯇꯝꯅꯤ, ꯌꯥꯝ ꯋꯥꯅꯕ, ꯗꯦꯐꯤꯁꯤꯠ ꯆꯠꯅꯕ ꯃꯇꯝꯅꯤ꯫ ꯑꯗꯨꯗ ꯀꯃꯥꯏꯅ ꯃꯦꯅꯦꯖ ꯇꯧꯅꯤꯗꯣ ꯁꯤ ꯁ꯭ꯇꯦꯕꯤꯂꯤꯇꯤꯁꯤꯗ ꯂꯥꯛꯇꯣꯔꯦ꯫ ꯃꯊꯪꯗ ꯏꯟꯀ꯭ꯂꯨꯁꯤꯞ꯫ ꯑꯩꯈꯣꯏꯅ ꯒ꯭ꯔꯣꯠ ꯍꯥꯏꯁꯦ ꯀꯩꯅꯣ? ꯐꯒꯠꯅꯕꯅ, ꯍꯦꯟꯅ ꯐꯤꯕꯝ ꯐꯒꯠꯅꯕ ꯅꯠꯇ꯭ꯔꯣ? ꯐꯒꯠꯄ ꯍꯥꯏꯕꯁꯤ ꯑꯩ ꯈꯛꯇꯪ ꯐꯔꯒ ꯌꯥꯕ꯭ꯔꯥ? ꯑꯩꯒꯤ ꯐꯦꯃꯤꯂꯤ, ꯑꯩꯒꯤ ꯔꯤꯂꯦꯇꯤꯚꯁ, ꯑꯩꯒꯤ ꯁꯣꯁꯥꯏꯇꯤ ꯄꯨꯟꯅ ꯐꯒꯠꯃꯤꯟꯅꯕ ꯑꯃ ꯆꯪꯗ꯭ꯔꯣ? ꯑꯗꯨꯅ ꯏꯟꯀ꯭ꯂꯨꯁꯤꯞ ꯒ꯭ꯔꯣꯠ ꯍꯥꯏꯅ ꯂꯥꯛꯇꯕ꯫ ꯑꯗ ꯈ꯭ꯋꯥꯏ ꯃꯔꯨ ꯑꯣꯏꯔꯤꯁꯦ ꯁꯤꯒꯤ ꯁ꯭ꯇꯦꯕꯤꯂꯤꯇꯤꯁꯦ, ꯁꯤꯒꯤ ꯄꯥꯔꯠꯁꯤꯅꯤ꯫ ꯄꯩꯈꯥꯗꯁꯨ ꯌꯥꯝ ꯍꯪꯒꯜꯂꯤꯁꯦ ꯁꯤꯁꯦ꯫ ꯑꯗꯣ ꯁꯤ ꯑꯅꯤꯁꯤꯁꯨ ꯃꯔꯨ ꯑꯣꯏꯗꯦ ꯍꯥꯏꯕꯗꯤ ꯅꯠꯇꯕ, ꯑꯗꯣ ꯁꯤꯒꯤ ꯄꯥꯔꯠꯁꯤꯅ ꯀꯣꯟꯅ ꯇꯞꯅ ꯅꯩꯅꯔꯁꯤ꯫ ꯉꯁꯤꯒꯤꯗꯤ ꯁꯤ ꯑꯅꯤꯁꯤꯗ, ꯃꯔꯨ ꯑꯣꯏꯅ ꯒ꯭ꯔꯣꯠꯁꯤꯗꯅꯤ ꯂꯥꯛꯇꯣꯏꯁꯦ꯫ ꯁꯤ ꯃꯌꯥꯝ ꯑꯩꯁꯤꯅ ꯏꯀꯣꯅꯣꯃꯤ ꯀꯩꯅꯣ ꯆꯥꯎꯔꯥꯛꯄ ꯑꯃ ꯇꯥꯛꯏꯁꯦ, ꯁꯤ ꯒ꯭ꯔꯣꯠꯁꯦ ꯂꯥꯛꯅꯕꯒꯤ꯫ ꯍꯧꯖꯤꯛ ꯍꯧꯔꯁꯤ, ꯗꯥꯏꯔꯦꯛ ꯁꯤ ꯑꯅꯤꯁꯤꯗ ꯂꯥꯛꯑꯁꯤ꯫ ꯁꯤꯅꯤ, ꯁꯤ ꯍꯦꯟꯅ ꯗꯤꯞ ꯆꯪꯗ꯭ꯔꯤꯉꯩꯗ ꯃꯕꯥꯅꯤꯒꯤ ꯂꯤꯇꯔꯦꯜ ꯇꯔꯝꯁꯤꯒꯤ ꯂꯤꯇꯔꯦꯜ ꯃꯤꯅꯤꯡ ꯍꯥꯟꯅ ꯍꯥꯏꯀꯣ꯫ ꯒ꯭ꯔꯣꯠ ꯍꯥꯏꯒꯤꯗꯤ ꯀꯩꯅꯣ ꯍꯥꯏ ꯀꯥꯟꯗ ꯆꯥꯎꯈꯠꯄ ꯍꯥꯏꯕꯅꯦꯕ꯫ ꯗꯦꯕꯂꯞꯃꯦꯟ ꯍꯥꯏꯔꯒꯅ ꯆꯥꯎꯈꯠꯄ ꯍꯥꯏꯕꯅꯦꯕ꯫ ꯃꯅꯤꯄꯨꯔꯤ ꯂꯣꯟꯗ ꯋꯥꯍꯩ ꯑꯃꯅ ꯑꯥꯔꯊ ꯑꯅꯤ ꯊꯣꯛꯄ ꯌꯥꯏ, ꯈꯣꯟꯊꯣꯛꯀꯤ ꯑꯔꯨꯝ ꯑꯌꯥꯡꯒꯤ ꯃꯇꯨꯡ ꯏꯟꯅ꯫ ꯑꯗꯨꯅ ꯁꯤꯅ ꯆꯥꯎꯈꯠꯄ ꯍꯥꯏꯕꯅꯦꯕ, ꯍꯥꯏꯗꯤ ꯎ ꯄꯥꯝꯕꯤ ꯊꯥꯔꯒ ꯇꯞ ꯇꯞꯅ ꯆꯥꯎꯈꯠꯂꯛꯄꯗꯣ ꯆꯥꯎꯈꯠꯄ ꯍꯥꯏ꯫ ꯌꯥꯝ ꯈꯔ ꯑꯁꯤꯅ ꯆꯥꯎꯈꯠꯄ ꯍꯥꯏꯁꯤꯅ ꯀꯩꯅꯣ? ꯃꯤꯑꯣꯏꯕꯒꯤ ꯂꯥꯏꯐ ꯁ꯭ꯇꯥꯏꯜ ꯍꯥꯏꯇꯥꯔꯦ, ꯂꯤꯕꯤꯡ ꯁ꯭ꯇꯦꯟꯗꯔꯠ ꯍꯦꯟꯅ ꯐꯒꯠꯂꯛꯄ, ꯑꯗꯨꯝꯕꯗ ꯂꯥꯛꯇꯣꯏꯅꯤ ꯁꯤꯅ꯫ ꯍꯧꯔꯁꯤ꯫ ꯑꯍꯥꯟꯕꯗ ꯒ꯭ꯔꯣꯠ ꯍꯥꯏꯁꯤꯗꯤ ꯁꯤꯗꯤ ꯅꯦꯔꯣ ꯀꯟꯁꯦꯞꯅꯤ, ꯅꯦꯔꯣ ꯀꯟꯁꯦꯞ꯫ ꯁꯤꯅ ꯀꯩꯅꯣ? ꯕ꯭ꯔꯣꯗꯔ ꯀꯟꯁꯦꯞꯅꯤ꯫ ꯃꯊꯪꯗ ꯁꯤꯗꯤ ꯀꯩꯅꯣ? ꯁꯤꯗꯤ GDP ꯍꯦꯟꯒꯠꯄ, ꯑꯗꯒꯤ NDP ꯍꯦꯟꯒꯠꯄ, ꯑꯗꯒꯤ NNP ꯍꯦꯟꯒꯠꯄ, ꯁꯨꯝꯕ ꯈꯛꯇꯅꯤ ꯃꯥ ꯗꯤꯜ ꯇꯧꯔꯤꯁꯦ꯫ ꯏꯁꯝ ꯁꯝꯅ ꯍꯥꯏꯔꯕꯗ increase in production, increase in production. ꯑꯗꯣ ꯃꯥꯅ ꯃꯦꯇꯔ ꯇꯧꯔꯤꯁꯤꯗꯤ ꯀ꯭ꯋꯥꯟꯇꯤꯇꯤ ꯃꯦꯇꯔꯅꯦ ꯃꯉꯣꯟꯗ ꯇꯧꯔꯤꯁꯦ, ꯃꯁꯤꯡꯗꯅꯦꯕ꯫ ꯁꯤꯗꯅ ꯀꯩꯅꯣ? ꯀ꯭ꯋꯥꯂꯤꯇꯤ꯫ ꯀ꯭ꯋꯥꯂꯤꯇꯤ ꯃꯦꯇꯔ, ꯃꯤꯑꯣꯏꯕꯒꯤ ꯂꯥꯏꯐ ꯁ꯭ꯇꯥꯏꯜ ꯀꯃꯥꯏꯅ ꯀꯌꯥꯝ ꯐꯒꯠꯂꯤ ꯈꯣꯠꯀꯠꯂꯤ ꯑꯗꯨꯅꯦ꯫ ꯑꯁꯤꯗꯅ ꯀꯩꯅꯣ? Fruits of growth converted into transforming Transforming Human Lives. ꯍꯥꯏꯕꯗꯤ ꯒ꯭ꯔꯣꯠꯇꯒꯤ ꯐꯪꯉꯛꯄ ꯀꯥꯟꯅꯕꯗꯣ ꯑꯗꯨꯅ ꯃꯤꯑꯣꯏꯕꯒꯤ ꯄꯨꯟꯁꯤꯗ ꯀꯌꯥꯝ ꯆꯥꯎꯈꯠꯂꯦ ꯍꯥꯏꯕ, ꯀꯌꯥꯝ ꯆꯥꯎꯈꯠꯅꯕ ꯍꯣꯠꯅꯩ ꯑꯗꯨꯅꯦꯕ꯫ ꯃꯁꯤꯗ ꯗꯦꯕꯂꯞꯃꯦꯟꯁꯤ ꯑꯃꯨꯛ ꯃꯈꯜ ꯑꯅꯤ ꯊꯣꯛꯅ ꯈꯥꯏꯗꯣꯛꯄ ꯌꯥꯏ꯫ ꯏꯀꯣꯅꯣꯃꯤꯛ ꯍꯥꯏꯕ ꯑꯃ, ꯁꯣꯁꯦꯜ ꯍꯥꯏꯕ ꯑꯃ꯫ ꯏꯀꯣꯅꯣꯃꯤꯛ ꯑꯦꯁꯄꯦꯛꯇ ꯀꯔꯤ ꯀꯔꯤ ꯂꯥꯛꯀꯦ ꯍꯥꯏꯕꯗ, ꯑꯍꯥꯟꯕꯗ ꯏꯟꯐ꯭ꯔꯥꯁ꯭ꯇ꯭ꯔꯛꯆꯔ ꯂꯥꯛꯀꯅꯤ꯫ ꯏꯟꯐ꯭ꯔꯥꯁ꯭ꯇ꯭ꯔꯛꯆꯔ ꯐꯒꯠꯄ, ꯍꯥꯏꯗꯤ ꯂꯝꯕꯤ ꯊꯣꯡ ꯍꯦꯟꯅ ꯆꯥꯎꯈꯠꯂꯛꯄ, ꯍꯦꯟꯅ ꯐꯒꯠꯂꯛꯄ꯫ ꯃꯊꯪꯗ ꯄꯣꯚꯔꯇꯤ ꯍꯟꯊꯕ, ꯂꯥꯏꯔꯕ ꯃꯨꯊꯠꯅꯕ ꯍꯣꯠꯅꯔꯛꯄ, ꯃꯗꯨꯒꯤ ꯁ꯭ꯇꯦꯞ ꯃꯌꯥꯝ ꯂꯧꯈꯠꯂꯛꯄ꯫ ꯃꯊꯪꯗ ꯑꯟꯑꯦꯝꯄ꯭ꯂꯣꯏꯃꯦꯟ, ꯑꯟꯑꯦꯝꯄ꯭ꯂꯣꯏꯃꯦꯟ ꯍꯟꯊꯕ, ꯍꯥꯏꯕꯗꯤ ꯖꯣꯕ ꯑꯣꯄꯣꯔꯆꯨꯅꯤꯇꯤ ꯃꯌꯥꯝ ꯀ꯭ꯔꯤꯌꯦꯠ ꯇꯧꯔꯛꯄ꯫ ꯁꯣꯁꯦꯜ ꯑꯦꯁꯄꯦꯛꯇꯅ ꯀꯔꯤ ꯀꯔꯤ ꯂꯥꯛꯑꯦ ꯍꯥꯏ ꯀꯥꯟꯗ, ꯑꯍꯥꯟꯕꯗ ꯍꯦꯜꯊ, ꯍꯛꯆꯥꯡ ꯐꯅ ꯂꯩꯕ ꯍꯥꯏꯕꯁꯤ ꯄꯨꯟꯁꯤꯁꯦ ꯆꯥꯎꯈꯠꯅ ꯂꯩꯕꯒꯤ ꯈꯨꯗꯝ ꯑꯃꯅꯤ꯫ ꯃꯊꯪꯗ ꯑꯦꯗꯨꯀꯦꯁꯟ, ꯂꯥꯏꯔꯤꯛ ꯂꯥꯏꯁꯨ ꯍꯩꯇ꯭ꯔꯒꯗꯤ ꯉꯁꯤꯒꯤ ꯗꯦꯕꯂꯞꯃꯦꯟ ꯍꯥꯏꯔꯤꯁꯤ ꯁꯤꯒꯤ ꯐꯤꯕꯝꯁꯤ ꯌꯧꯔꯛꯄ ꯌꯥꯔꯣꯏ꯫ ꯃꯊꯪꯗ ꯁꯦꯅꯤꯇꯥꯏꯖꯦꯁꯟ, ꯀꯌꯥꯝ ꯂꯨꯅ ꯅꯥꯟꯅ ꯂꯩ, ꯂꯨꯅ ꯅꯥꯟꯅ ꯂꯩꯕꯁꯤꯁꯨ ꯃꯥꯒꯤ ꯃꯒꯨꯟ ꯑꯃꯅꯤ꯫ ꯃꯊꯪꯗ ꯗ꯭ꯔꯤꯡꯀꯤꯡ ꯋꯥꯇꯔ, ꯑꯐꯕ ꯏꯁꯤꯡ ꯊꯛꯀꯅꯤ, ꯑꯔꯨꯕ ꯏꯁꯤꯡ ꯊꯛꯀꯅꯤ꯫ ꯌꯦꯡꯉꯣ, ꯁꯤ ꯑꯅꯤꯁꯤ ꯈꯦꯠꯅꯕꯁꯦ ꯑꯗꯨꯝ ꯁꯤꯗꯗꯤ GDP, NDP, NNP ꯍꯦꯟꯒꯠꯄ ꯈꯛꯇꯅꯦꯕ ꯃꯉꯣꯟꯗ ꯃꯦꯇꯔ ꯇꯧꯔꯤꯁꯦ ꯒ꯭ꯔꯣꯠꯇꯗꯤ꯫ ꯁꯤꯗꯗꯤ ꯀꯩꯗꯧꯔꯦ? ꯍꯦꯜꯊ ꯁꯤꯁꯇꯦꯝ ꯐꯒꯠꯄ, ꯑꯦꯗꯨꯀꯦꯁꯟ ꯐꯒꯠꯄ, ꯁꯦꯅꯤꯇꯥꯏꯖꯦꯁꯟ, ꯗ꯭ꯔꯤꯡꯀꯤꯡ ꯋꯥꯇꯔ, ꯏꯟꯐ꯭ꯔꯥꯁ꯭ꯇ꯭ꯔꯛꯆꯔ, ꯁꯤ ꯃꯌꯥꯝ ꯂꯥꯛ꯫ ꯁꯤ ꯑꯅꯤꯁꯤ ꯈꯦꯠꯅꯕ ꯑꯗꯨꯝ ꯎꯔꯅꯤ꯫ ꯃꯊꯪꯗ ꯈꯦꯠꯅꯕ ꯑꯃꯃꯨꯛ ꯂꯩꯔꯤ꯫ ꯀꯔꯤ ꯈꯦꯠꯅꯕꯅꯣ ꯑꯗꯨ ꯌꯦꯡꯉꯁꯤ꯫ Growth without ꯗꯦꯕꯂꯞꯃꯦꯟ꯫ ꯍꯣꯏ, ꯑꯃꯅ ꯗꯦꯕꯂꯞꯃꯦꯟ ꯋꯤꯗꯥꯎꯠ ꯒ꯭ꯔꯣꯠ꯫ ꯑꯍꯥꯟꯕ ꯀꯦꯁꯇꯤ ꯌꯥꯏ, ꯑꯅꯤꯁꯨꯕ ꯀꯦꯁꯇꯤ ꯌꯥꯗꯦꯀꯣ꯫ ꯍꯥꯏꯕꯗꯤ ꯆꯥꯎꯈꯠꯇ꯭ꯔꯦ ꯍꯥꯏꯔꯤꯕ ꯑꯐ꯭ꯔꯤꯀꯟ ꯅꯦꯁꯟꯁ ꯐꯥꯎꯕ ꯃꯣꯏꯒꯤ GDP ꯒ꯭ꯔꯣꯠꯇꯤ ꯑꯗꯨꯝ ꯂꯩꯔꯝꯒꯅꯤꯕ, ꯗꯦꯕꯂꯞꯃꯦꯟ ꯂꯩꯇ꯭ꯔꯒꯁꯨ꯫ ꯑꯗꯨ ꯆꯥꯎꯈꯠꯂꯦ ꯍꯥꯏꯕ ꯂꯩꯕꯥꯛ USꯀꯨꯝꯕꯗꯗꯤ ꯃꯣꯏꯒꯤ GDP ꯒ꯭ꯔꯣꯠꯁꯦ ꯀꯝꯄꯜꯁꯔꯤ ꯂꯩꯒꯅꯤꯕ꯫ ꯑꯗꯨꯅ ꯍꯥꯏꯕꯗꯤ ꯒ꯭ꯔꯣꯠꯇꯗꯤ ꯗꯦꯕꯂꯞꯃꯦꯟ ꯂꯩꯇ꯭ꯔꯒꯁꯨ ꯌꯥꯏ, ꯗꯦꯕꯂꯞꯃꯦꯟꯗꯗꯤ ꯒ꯭ꯔꯣꯠ ꯌꯥꯎꯗꯕ ꯁꯨꯛꯌꯥ ꯌꯥꯗꯦ ꯍꯥꯏꯕꯅꯦꯕ꯫ ꯁꯤ ꯑꯅꯤ ꯈꯦꯠꯅꯕꯁꯤ ꯈꯪꯉꯤꯀꯣ? ꯃꯊꯪꯗ ꯂꯥꯛꯑꯁꯤ꯫ Factor for growth and development. ꯃꯕꯥꯅꯤꯁꯤ ꯀꯔꯝꯕ ꯐꯦꯛꯇꯔꯗ ꯗꯤꯄꯦꯟ ꯇꯧꯒꯦ ꯍꯥꯏꯕ? Growth rate. Growth rate. Growth rate ꯍꯥꯏꯗꯤ ꯀꯩꯒ ꯃꯥꯟꯅꯩ ꯍꯥꯏꯕ ꯀꯥꯟꯗ, rate of capital formation, by incremental capital output ratio, ICOR ꯍꯥꯏꯅꯁꯨ ꯈꯪꯅꯩꯀꯣ꯫ Rate of capital formation ꯍꯥꯏꯀꯣ꯫ ꯀꯦꯄꯤꯇꯦꯜ ꯐꯣꯔꯃꯦꯁꯟ ꯍꯥꯏꯗꯤ ꯀꯩꯁꯨ ꯅꯠꯇꯦ, ꯌꯥꯝ ꯂꯥꯏ, ꯏꯟꯚꯦꯁꯠꯃꯦꯟ ꯍꯥꯏꯕꯅꯤ꯫ ꯁꯤꯒꯤ ꯃꯊꯛꯀꯤ ꯔꯦꯠꯁꯤ, ꯔꯦꯠ ꯑꯣꯐ ꯀꯦꯄꯤꯇꯦꯜ ꯐꯣꯔꯃꯦꯁꯟ ꯋꯥꯡꯉꯗꯤ ꯒ꯭ꯔꯣꯠ ꯔꯦꯠ ꯋꯥꯡꯗꯣꯏꯅꯤꯀꯣ꯫ ꯑꯗꯣ ꯁꯤ ꯂꯥꯛꯑꯁꯤ, incremental capital output ratio, ICOR ꯍꯥꯏ꯫ ICORꯁꯤ ꯂꯥꯛꯇ꯭ꯔꯤꯉꯩ ꯃꯃꯥꯡꯗ ꯀꯦꯄꯤꯇꯦꯜ ꯑꯥꯎꯠꯄꯨꯠ ꯔꯦꯁꯤꯑꯣ, ꯀꯣꯔ, CORꯁꯤ ꯍꯥꯟꯅ ꯂꯥꯛꯑꯁꯤ꯫ COR, CORꯁꯤ ꯀꯩꯅꯣ? ꯀꯦꯄꯤꯇꯦꯜ ꯕꯥꯏ ꯑꯥꯎꯠꯄꯨꯠ ꯍꯥꯏꯕꯅꯤ꯫ ꯏꯁꯝ ꯁꯝꯅ ꯍꯥꯏꯔꯕꯗ ꯑꯩ ꯐꯣꯔꯃꯨꯂꯥꯁꯦ ꯁꯤ ꯀꯩꯅꯣ? Amount of Amount of capital required per unit output. ꯍꯥꯏꯕꯗꯤ ꯑꯦꯛꯖꯥꯝꯄꯜ ꯑꯃ ꯑꯣꯏꯅ ꯍꯥꯏꯔꯒꯦꯀꯣ, ꯑꯩꯅ ꯀꯣꯆꯤꯡ ꯁꯦꯟꯇꯔ ꯑꯃ ꯍꯧꯗꯣꯔꯦꯕ, ꯑꯗꯨꯗꯤ ꯑꯩ ꯀꯥ ꯔꯦꯟꯇ ꯂꯧꯒꯅꯤ, ꯑꯗꯒꯤ ꯃꯥ ꯀꯥꯗ ꯁꯦꯝꯖꯤꯟ ꯁꯥꯒꯠꯆꯒꯅꯤ, ꯋꯥꯏꯠ ꯕꯣꯔꯗ, ꯑꯗꯒꯤ ꯃꯥꯔꯀꯔ, ꯑꯗꯒꯤ ꯕꯦꯟꯆ, ꯗꯦꯁꯛ ꯃꯌꯥꯝ ꯃꯌꯥꯝ, ꯀꯦꯄꯤꯇꯦꯜ ꯃꯌꯥꯝ, ꯀꯦꯄꯤꯇꯦꯜ ꯆꯪꯒꯅꯤꯅ꯫ ꯑꯗꯨꯗ ꯆꯪꯕ ꯑꯦꯛꯖꯥꯝꯄꯜ 1 ꯂꯥꯈ ꯆꯪꯊꯣꯛꯈ꯭ꯔꯦ ꯈꯜꯂꯕꯁꯨ, 1 ꯂꯥꯈ ꯁꯤ ꯀꯦꯄꯤꯇꯦꯜꯅꯤꯀꯣ ꯁꯤꯁꯦ꯫ ꯑꯗꯨꯒ ꯃꯥꯒꯤ ꯑꯥꯎꯠꯄꯨꯠꯁꯤꯅ ꯀꯩꯅꯣ ꯍꯥꯏꯔꯀꯥꯟꯗ, ꯑꯩꯅ ꯑꯗꯨꯗ ꯁꯥꯇ꯭ꯔ ꯀꯌꯥꯝ ꯇꯝꯕꯤꯕ ꯉꯝꯗꯣꯏꯅꯣ ꯍꯥꯏꯕꯗꯨꯅꯦꯕ꯫ ꯑꯦꯛꯖꯥꯝꯄꯜ, ꯁꯥꯇ꯭ꯔ 100 ꯇꯝꯃꯦ ꯈꯜꯂꯣ, ꯑꯗꯨ ꯁꯤ ꯚꯦꯂꯨꯁꯤ ꯀꯌꯥ ꯇꯥꯔꯦ? 1000 ꯇꯥꯔꯦꯀꯣ꯫ 1000ꯁꯦ ꯁꯤ ꯋꯥꯔꯗꯁꯤꯅꯤ꯫ ꯁꯤ 1000ꯁꯤꯅ ꯀꯔꯤ ꯃꯤꯟ ꯇꯧꯒꯦ ꯍꯥꯏꯕ ꯀꯥꯟꯗ, ꯁꯥꯇ꯭ꯔ ꯑꯃ ꯇꯝꯕꯤꯅꯕ ꯍꯣꯠꯅꯕꯗ ꯀꯦꯄꯤꯇꯦꯜ ꯀꯌꯥꯝ ꯆꯪꯉꯤ ꯍꯥꯏꯕꯗꯨꯅꯦꯕ꯫ 1000 ꯆꯪꯗ꯭ꯔ ꯁꯥꯇ꯭ꯔ ꯑꯃ ꯇꯝꯕꯤꯅꯕ ꯍꯣꯠꯅꯕꯗ, ꯁꯤꯁꯤꯅ ꯍꯥꯏꯔꯤꯁꯦ꯫ ꯀꯣꯔꯅ ꯍꯥꯏꯔꯤꯁꯦ ꯁꯤꯅꯤ, ꯀꯩꯁꯨ ꯅꯠꯇꯦ꯫ ꯍꯧꯖꯤꯛ ꯀꯣꯔ ꯈꯪꯈ꯭ꯔꯦꯀꯣ, ꯑꯥꯏ ꯀꯣꯔ ꯑꯃꯨꯛ ꯈꯪꯉꯁꯤ꯫ ꯑꯥꯏ ꯀꯣꯔꯅ ꯀꯩ ꯍꯥꯏ? ꯑꯥꯏ ꯀꯣꯔꯁꯤꯅ additional amount of capital required per unit additional output. ꯁꯤꯅ ꯀꯩ ꯍꯥꯏꯅꯣ? ꯁꯣ ꯑꯩ ꯑꯦꯛꯖꯥꯝꯄꯜ ꯑꯣꯏꯅ ꯍꯥꯏꯔꯒꯦꯀꯣ꯫ ꯉꯁꯥꯏꯒꯤ ꯑꯩ ꯀꯣꯆꯤꯡ ꯁꯦꯟꯇꯔ ꯍꯧꯗꯣꯛꯈ꯭ꯔꯦ, ꯁꯥꯇ꯭ꯔ 100 ꯇꯝꯈ꯭ꯔꯦꯕ꯫ ꯑꯗꯣ ꯑꯩꯅ ꯍꯧꯖꯤꯛ ꯁꯥꯇ꯭ꯔ ꯈꯔ ꯑꯃꯨꯛ ꯍꯥꯞꯆꯟꯅꯤꯡꯉꯦꯕ꯫ ꯑꯗꯨꯗꯤ ꯀꯩꯅꯣ, ꯑꯩꯅ ꯁꯥꯇ꯭ꯔ ꯍꯟꯗꯛ ꯑꯅꯧꯕ ꯑꯍꯦꯟꯕ ꯈꯔ ꯍꯥꯞꯆꯤꯟꯒꯦ ꯍꯥꯏꯔꯗꯤ ꯀꯩꯗꯧꯅꯤ? ꯑꯩ ꯀꯣꯆꯤꯡ ꯁꯦꯟꯇꯔ ꯑꯅꯧꯕ ꯑꯃꯨꯛ ꯍꯧꯗꯣꯛꯄꯒꯤ ꯃꯊꯧ ꯇꯥꯗꯦꯕ꯫ ꯆꯨꯝꯅꯇꯒꯤ ꯕꯦꯟꯆ ꯗꯦꯁꯛ ꯈꯔ ꯍꯥꯞꯆꯤꯜꯂ ꯂꯣꯏꯔꯦꯕ꯫ ꯑꯗꯨꯅ ꯍꯥꯏꯔꯗꯤ ꯑꯩꯒꯤ ꯀꯣꯁ ꯍꯟꯊꯔꯛꯇꯣꯏꯅꯦꯕ꯫ ꯐꯣꯔ ꯑꯦꯛꯖꯥꯝꯄꯜ, ꯁꯥꯇ꯭ꯔ 10 ꯍꯥꯞꯇꯣꯔꯦꯕ, ꯑꯗꯨꯒ ꯄꯩꯁꯥꯅ, ꯀꯦꯄꯤꯇꯦꯜꯅ ꯂꯨꯄꯥ 5000 ꯆꯪꯊꯣꯛꯈ꯭ꯔꯦꯕ꯫ ꯑꯗꯨꯗꯤ ꯀꯌꯥ ꯇꯥꯔꯦ? 500 ꯇꯥꯔꯦꯀꯣ꯫ ꯁꯤꯁꯦ ꯑꯥꯏ ꯀꯣꯔꯁꯅꯦꯕ꯫ ꯑꯥꯏ ꯀꯣꯔꯁꯅ ꯀꯔꯤ ꯍꯥꯏꯔꯒꯗꯤ, ꯑꯍꯦꯟꯕ ꯄꯣꯠ, ꯑꯍꯦꯟꯕ ꯈꯔ, ꯑꯍꯦꯟꯕ ꯍꯥꯏꯗꯤ ꯑꯍꯦꯟꯕ ꯄ꯭ꯔꯗꯛꯁꯟ ꯈꯔ ꯇꯧꯅꯕ ꯍꯣꯠꯅꯕꯗ ꯀꯦꯄꯤꯇꯦꯜ ꯀꯌꯥꯝ ꯆꯪꯉꯤ ꯍꯥꯏꯕꯗꯨꯅꯦꯕ꯫ ꯉꯁꯥꯏꯗꯤ ꯁꯤꯗꯤ ꯏꯅꯧ ꯅꯧꯕ ꯄꯣꯠꯅꯤꯅ ꯁꯥꯇ꯭ꯔ ꯑꯃ ꯂꯥꯏꯔꯤꯛ ꯇꯝꯕꯤꯅꯕ ꯍꯣꯠꯅꯕꯗ 1000 ꯆꯪꯉꯤ꯫ ꯁꯤꯗꯗꯤ ꯁꯦꯟꯇꯔꯗꯣ ꯂꯣꯏꯅꯃꯛ ꯐꯤꯠ ꯂꯩꯔꯕꯅꯤꯅ ꯑꯍꯦꯟꯕ ꯍꯥꯞꯆꯤꯜꯂꯛꯅꯕ ꯍꯣꯠꯅꯕꯗ ꯀꯣꯁ ꯍꯟꯊꯔꯛꯏꯁꯦ, ꯁꯤꯁꯤꯅ ꯍꯥꯏꯔꯤꯁꯦ ꯑꯥꯏ ꯀꯣꯔꯁꯅꯤ꯫ ꯁꯤꯅ ꯒ꯭ꯔꯣꯠ ꯚꯔꯁꯦꯁ ꯗꯦꯕꯂꯞꯃꯦꯟꯒꯤ ꯄꯥꯔꯠ 1ꯅꯤ꯫ ꯁꯤꯗ ꯂꯣꯏꯕꯗꯤ ꯅꯠꯇꯦ, ꯃꯈꯥꯁꯨ ꯂꯩꯔꯤ꯫ ꯑꯗꯨꯕꯨ ꯚꯤꯗꯤꯑꯣꯁꯦ ꯁꯥꯡꯃꯟꯕꯒꯤ ꯑꯩꯅ ꯃꯇꯦꯛ ꯃꯇꯦꯛ ꯊꯥꯒꯠꯆꯒꯦ ꯇꯧꯕꯅꯤ꯫ ꯄꯥꯔꯠ 2ꯁꯨ ꯑꯊꯨꯕ ꯃꯇꯝꯗ ꯊꯥꯒꯠꯂꯅꯤ꯫ ꯃꯌꯥꯝ ꯁꯣꯏꯗꯅ ꯌꯦꯡꯕꯤꯌꯨ꯫ Thank you.